ꯀꯥꯟꯗ ꯅꯥꯒꯥꯁꯤꯡꯅ ꯇꯧꯅꯤꯡ ꯇꯧꯅꯤꯡꯕ ꯇꯧ, ꯃꯣꯏꯒꯤ NSCN-IM ꯇꯧꯅꯤꯡ ꯇꯧꯅꯤꯡꯕ ꯇꯧꯅꯤ ꯍꯥꯏꯔꯛ ꯇꯥꯔꯒꯗꯤ, ꯃꯅꯤꯄꯨꯔꯗ ꯂꯩꯔꯤꯕ ꯅꯥꯒꯥꯒꯤ ꯏꯆꯤꯟ ꯏꯅꯥꯎꯁꯤꯡꯁꯦ, ꯃꯁꯤ ꯑꯩꯈꯣꯏꯒ ꯍꯧꯃꯤꯟ ꯀꯥꯃꯤꯟꯅꯔꯛꯄ ꯑꯗꯨꯒꯨꯝꯕ ꯏꯆꯤꯟ ꯏꯅꯥꯎꯅꯤ꯫ ꯑꯩꯈꯣꯏꯒ ꯄꯣꯛꯃꯤꯟꯅꯔꯛꯄꯅꯤ, ꯑꯩꯈꯣꯏ ꯂꯩꯃꯤꯟꯅꯔꯛꯄꯅꯤ, ꯑꯩꯈꯣꯏ ꯏꯟꯗꯤꯖꯤꯅꯁ ꯄꯤꯄꯜ ꯑꯃꯅꯦꯕꯀꯣ꯫ ꯀꯩꯁꯨ ꯀꯥꯏꯗꯦ꯫ ꯕꯠ ꯇꯧꯕꯇꯕꯨ NSCN-IMꯅ ꯑꯩꯅ ꯉꯁꯤ ꯄꯥꯝꯃꯦ ꯍꯥꯏꯗꯅ, ꯑꯩꯅ ꯃꯅꯤꯄꯨꯔꯒꯤ ꯂꯩꯔꯤꯕ ꯑꯄꯥꯝꯕ ꯄꯥꯟꯗꯝ ꯑꯃ ꯐꯪꯅꯕ ꯍꯣꯠꯅꯩ ꯍꯥꯏꯗꯅ, ꯕꯪꯒ꯭ꯂꯥꯗꯦꯁꯇ ꯂꯩꯕ ꯃꯩꯇꯩ ꯃꯌꯥꯝ, ꯑꯁꯥꯝꯗ ꯂꯩꯕ ꯃꯩꯇꯩ ꯃꯌꯥꯝꯅ ꯇꯥꯔꯤꯕ ꯈꯨꯟꯗꯥꯔꯤꯕ ꯖꯒꯥ ꯖꯒꯥꯁꯤꯡꯁꯨ ꯌꯥꯎꯅ ꯑꯩ ꯏꯅꯤꯡ ꯇꯧꯅꯤ ꯍꯥꯏꯇꯥꯔꯒꯗꯤ, ꯃꯗꯨꯗꯤ ꯑꯁꯥꯝꯒꯤ ꯂꯩꯉꯥꯛꯅ ꯀꯩꯁꯨ ꯌꯥꯅꯤꯡꯉꯣꯏ ꯍꯥꯏꯇꯥꯔꯦꯀꯣ, NSCN-IM ꯀꯣ꯫ ꯑꯗꯨ ꯕꯪꯒ꯭ꯂꯥꯗꯦꯁꯀꯤ ꯂꯩꯉꯥꯛꯅ ꯀꯩꯁꯨ ꯌꯥꯅꯤꯡꯉꯣꯏ ꯍꯥꯏꯇꯥꯔꯦꯀꯣ꯫ ꯑꯗꯨꯒ ꯍꯤꯡꯃꯤꯟꯅꯔꯤꯕ, ꯍꯤꯡꯃꯤꯟ ꯀꯥꯃꯤꯟꯅꯔꯤꯕ, ꯅꯨꯡꯁꯤꯅ ꯂꯩꯃꯤꯟꯅꯔꯤꯕꯁꯤꯡꯒꯤ ꯃꯔꯛꯇ ꯁꯤꯡꯆꯦꯞ ꯊꯥꯕ ꯌꯥꯕ ꯅꯨꯡꯁꯤꯅꯔꯣꯏꯗꯕ ꯂꯝꯕꯤ ꯑꯃ ꯁꯤꯜꯂꯤꯁꯦ, ꯃꯁꯤ ꯀꯅꯥꯅꯣ ꯍꯥꯏꯇꯥꯔꯒꯗꯤ, ꯍꯧꯖꯤꯛꯁꯨ ꯁ꯭ꯇꯤꯜ NSCN-IM ꯊꯦꯝꯅ ꯍꯣꯠꯅꯕ ꯃꯇꯝꯗ ꯁꯤꯡꯆꯦꯞ ꯊꯥꯔꯛꯄꯅ ꯃꯔꯝ ꯑꯣꯏꯔꯀꯥꯟꯗ ꯀꯩꯗꯧꯔꯦ? ꯃꯅꯤꯄꯨꯔꯗꯁꯨ ꯏꯟꯗꯤꯖꯤꯅꯁ ꯄꯤꯄꯜ ꯑꯣꯏꯅ ꯂꯩꯃꯤꯟꯅꯔꯤꯕ ꯃꯆꯤꯟ ꯃꯅꯥꯎꯒꯤ ꯑꯣꯏꯕ ꯅꯨꯡꯁꯤꯅꯕ ꯃꯔꯤꯁꯦ ꯏꯟꯗꯤꯌꯥ ꯂꯩꯉꯥꯛꯅ ꯃꯗꯨ ꯅꯨꯡꯁꯤꯅꯗ꯭ꯔꯕ ꯂꯪꯂꯥ ꯂꯪꯖꯤꯟ ꯑꯃ ꯁꯤꯜꯂꯦ ꯍꯥꯏꯕꯁꯤ ꯑꯩꯈꯣꯏ ꯃꯌꯦꯛ ꯁꯦꯡꯅ ꯈꯪꯐꯝ ꯆꯪꯉꯦꯕꯀꯣ꯫ ꯑꯗꯨꯅ ꯏꯟꯗꯤꯌꯥꯒꯤ ꯄꯣꯂꯤꯁꯤ, ꯏꯟꯗꯤꯌꯥꯗ ꯆꯠꯊꯔꯤꯕ, ꯏꯟꯗꯤꯌꯥꯒꯤ ꯂꯩꯔꯤꯕ ꯇꯣꯞ ꯂꯤꯗꯔꯁꯤꯡ, ꯃꯇꯝ ꯃꯇꯝꯒꯤ ꯑꯣꯏꯅ ꯄꯨꯕꯤꯔꯤꯕ ꯂꯤꯗꯔꯁꯤꯡꯁꯤꯅ ꯃꯇꯝ ꯄꯨꯝꯅꯃꯛꯇ ꯑꯩꯈꯣꯏ ꯃꯈꯣꯏꯒꯤ ꯄꯥꯟꯗꯝ, ꯃꯈꯣꯏꯒꯤ ꯑꯄꯥꯝꯕ ꯑꯃ ꯐꯪꯅꯕ ꯍꯣꯠꯅꯕ ꯃꯇꯝꯗ ꯑꯩꯈꯣꯏ ꯑꯄꯤꯛꯄ ꯐꯨꯔꯨꯞ ꯃꯌꯥꯝꯁꯤꯡꯁꯦ ꯇꯁꯦꯡꯅ ꯑꯩꯈꯣꯏ ꯈꯠꯅꯒꯦꯔꯥ, ꯆꯩꯅꯒꯦꯔꯥ, ꯐꯨꯅꯒꯦꯔꯥ, ꯍꯥꯠꯅꯒꯦꯔꯥ, ꯅꯨꯡꯁꯤꯅꯔꯣꯏꯒꯦꯔꯥ, ꯃꯗꯨ ꯑꯩꯈꯣꯏ ꯎꯁꯤꯟꯕ ꯉꯝꯗꯦ꯫ ꯏꯟꯗꯤꯌꯥꯒꯤ ꯂꯩꯔꯤꯕ ꯏꯁꯇ꯭ꯔꯛꯆꯔ ꯑꯃ ꯀꯥꯏꯗ꯭ꯔꯒꯗꯤ, ꯏꯟꯗꯤꯌꯥꯒꯤ ꯂꯩꯔꯤꯕ ꯈꯨꯂꯣꯟ ꯑꯃ ꯁꯣꯛꯇ꯭ꯔꯒꯗꯤ, ꯏꯟꯗꯤꯌꯥꯁꯦ ꯍꯥꯏꯗꯤ ꯗꯦꯜꯂꯤꯗ ꯂꯩꯕ ꯂꯦꯟꯃꯦꯟ, ꯗꯦꯜꯂꯤꯗ ꯂꯩꯔꯤꯕ ꯂꯤꯗꯔꯁꯤꯡꯗꯨꯒꯤ ꯑꯣꯏꯕ ꯑꯄꯥꯝꯕꯗꯣ ꯐꯪꯉꯒꯗꯤ, ꯑꯩꯈꯣꯏ ꯅꯥꯀꯟ ꯅꯍꯥꯗ ꯂꯩꯕ ꯃꯌꯥꯝꯁꯤꯡꯁꯦ ꯈꯠꯅꯒꯦꯔꯥ, ꯆꯩꯅꯒꯦꯔꯥ, ꯍꯥꯠꯅꯒꯦꯔꯥ, ꯃꯣꯏ ꯎꯕ ꯉꯝꯗꯕ ꯃꯤ ꯑꯃ ꯑꯣꯏꯅ ꯂꯩꯕꯁꯦ, ꯃꯁꯤ ꯅꯨꯡꯉꯥꯏꯇꯦ꯫ ꯑꯗꯨꯅ ꯏꯁꯨꯁ ꯈꯨꯗꯤꯡꯃꯛꯀꯤ ꯉꯁꯥꯏꯒꯤ ꯄ꯭ꯔꯣꯕ꯭ꯂꯦꯝꯁꯤꯒꯤ ꯑꯣꯏꯕ ꯉꯁꯥꯏꯒꯤ ꯗꯥꯏꯇ ꯈꯨꯗꯤꯡꯃꯛꯁꯦ ꯁꯦꯟꯇꯔꯒꯤ ꯂꯨꯆꯤꯡꯕꯁꯤꯡ ꯂꯧꯐꯝ ꯊꯣꯛꯏ꯫ ꯑꯗꯨꯅ NSCN-IMꯅ ꯄꯥꯝꯃꯤꯕ ꯋꯥꯈꯜꯂꯣꯟ ꯌꯥꯝꯅ ꯀ꯭ꯂꯤꯌꯥꯔ ꯑꯣꯏꯅ ꯉꯁꯤ NSCN-IMꯒꯤ ꯋꯥꯐꯝ ꯊꯝꯃꯦ꯫ ꯃꯣꯏꯒꯤ ꯁꯦꯄꯔꯦꯠ ꯀꯟꯁꯇꯤꯇ꯭ꯌꯨꯁꯟ ꯑꯗꯨꯒ ꯃꯣꯏꯒꯤ ꯇꯣꯉꯥꯟꯕ ꯁꯦꯄꯔꯦꯠ ꯐ꯭ꯂꯦꯒ, ꯃꯅꯤꯡ ꯃꯈꯥ ꯇꯝꯕꯒꯤ ꯈꯣꯡꯊꯥꯡ ꯑꯃ ꯆꯪꯕ ꯍꯥꯏꯕꯁꯦ, ꯃꯈꯣꯏꯒꯤ ꯇꯣꯉꯥꯟꯕ ꯃꯣꯏꯒꯤ ꯁꯤꯖꯤꯟꯅꯗꯕ ꯗꯤꯃꯥꯟ ꯂꯩꯇꯦ ꯍꯥꯏꯕ, ꯃꯣꯏꯒꯤ ꯑꯦꯒ꯭ꯔꯤꯃꯦꯟꯗ ꯌꯥꯎꯔꯤꯕ, ꯑꯩꯈꯣꯏ ꯐ꯭ꯔꯦꯝꯋꯥꯔꯛ ꯑꯦꯒ꯭ꯔꯤꯃꯦꯟꯗ ꯌꯥꯎꯔꯤꯕ ꯑꯗꯨꯒꯨꯝꯕ ꯏꯅꯈꯤꯕ ꯋꯥꯁꯤꯡꯗꯣ, ꯋꯥꯔꯣꯜꯁꯤꯡꯗꯣ ꯑꯝꯇ ꯑꯩꯈꯣꯏ ꯑꯍꯣꯡꯕ ꯂꯩꯔꯣꯏꯅ ꯉꯁꯤ NSCN-IMꯒꯤꯗꯤ ꯌꯥꯝ ꯀ꯭ꯂꯤꯌꯥꯔ ꯑꯣꯏꯅ ꯊꯝꯃꯦ꯫ ꯑꯗꯨꯅ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯥꯏꯀꯩꯗꯒꯤ, ꯁꯦꯟꯇꯔꯒꯤ ꯃꯥꯏꯀꯩꯗꯒꯤ ꯊꯝꯃꯛꯏꯕ NSCN-IMꯅ ꯄꯥꯝꯃꯤꯕ ꯑꯦꯖꯦꯟꯗꯥꯁꯤꯡꯒꯤ ꯃꯅꯨꯡꯗ ꯌꯥꯔꯣꯏꯗꯕ ꯄꯣꯠꯁꯛꯁꯤꯡꯁꯤ ꯁꯤꯅꯤ, ꯁꯤꯅꯤ, ꯁꯤꯅꯤ ꯍꯥꯏꯁꯦ ꯑꯩꯈꯣꯏ ꯃꯆꯤꯟꯅ ꯍꯥꯏꯕ ꯅꯠꯇꯕ, ꯑꯦꯁ ꯄꯔ ꯑꯣꯔꯗꯔ ꯑꯃ ꯐꯖꯅ ꯔꯤꯐ꯭ꯂꯦꯛ ꯇꯧꯔꯀꯥꯟꯗ ꯑꯩꯈꯣꯏ ꯊꯣꯛꯍꯟꯅꯤꯡꯕ ꯑꯄꯥꯝꯕꯗꯨ ꯂꯩ꯫ ꯑꯗꯨꯅ ꯃꯁꯤꯒꯨꯝꯕ ꯊꯣꯛꯄ ꯉꯝꯗ꯭ꯔꯤꯕꯁꯤꯅ ꯇꯥꯛꯄꯗꯤ ꯑꯉꯥꯡ ꯅꯤꯡꯉꯥꯏ ꯊꯦꯝꯅꯕꯒꯤ ꯈꯣꯡꯊꯥꯡ ꯑꯃ ꯆꯠꯊꯔꯦ ꯋꯥꯐꯝ ꯊꯝꯖꯔꯀꯥꯟꯗ, ꯃꯗꯨ ꯈꯨꯗꯤꯡꯃꯛꯀꯤ ꯗꯥꯏꯇꯁꯦ, ꯉꯁꯤ ꯅꯨꯡꯁꯤꯅꯍꯟꯗꯅꯕ ꯊꯣꯛꯏꯕ ꯄ꯭ꯔꯣꯕ꯭ꯂꯦꯝ ꯈꯨꯗꯤꯡꯃꯛꯀꯤ ꯗꯥꯏꯇꯁꯦ ꯁꯦꯟꯇꯔꯒꯤ ꯂꯩꯕ ꯂꯨꯆꯤꯡꯕꯁꯤꯡꯅ ꯂꯧꯒꯗꯧꯅꯦ ꯍꯥꯏꯕ ꯍꯥꯏ ꯊꯝꯖꯒꯦ꯫